ꯑꯍꯥꯟꯕꯃꯛꯇꯗ ꯃꯌꯥꯝꯕꯨ ꯃꯅꯤꯄꯨꯔ ꯂꯤꯆꯤꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯅꯨꯡꯉꯥꯏꯔꯕ ꯐꯨꯡꯒꯥꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡꯅ ꯁꯅꯥꯒꯤ ꯃꯥꯏꯔꯦꯜ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯈꯨꯜ ꯑꯃꯗ ꯁꯨꯖ ꯅꯣꯝꯖꯕ ꯌꯥꯝꯅ ꯀꯟꯕ ꯍꯅꯨꯕ ꯑꯃ ꯂꯩꯔꯝꯃꯤ꯫ ꯍꯥꯏꯔꯤꯕ ꯍꯅꯨꯕ ꯑꯁꯤꯒꯤꯅꯤ ꯍꯥꯏꯗꯨꯅ ꯀꯅꯥꯁꯨ ꯂꯩꯇ꯭ꯔꯦ꯫ ꯃꯍꯥꯛꯀꯤ ꯅꯨꯄꯤ ꯑꯃ ꯂꯩꯔꯝꯕ ꯑꯗꯨꯁꯨ ꯂꯩꯈꯤꯗꯕ ꯀꯨꯏꯔꯦ꯫ ꯃꯔꯝ ꯑꯗꯨꯅ ꯍꯅꯨꯕ ꯑꯗꯣ ꯆꯥꯎꯔꯕ ꯌꯨꯝꯖꯥꯎ ꯑꯗꯨꯗ ꯅꯥꯏꯇꯣꯝ ꯂꯩꯗꯨꯅ ꯅꯣꯡꯃꯒꯤ ꯑꯐꯪ ꯑꯐꯪꯕ ꯁꯨꯗꯨꯅ ꯍꯤꯡꯅꯅꯕ ꯄꯨꯟꯁꯤ ꯂꯦꯜꯂꯝꯃꯤ꯫ ꯍꯅꯨꯕ ꯑꯁꯤꯒꯤ ꯊꯕꯛ ꯍꯥꯏꯕꯕꯨ ꯃꯈꯣꯏꯒꯤ ꯈꯨꯜ ꯑꯗꯨꯗ ꯂꯩꯔꯤꯕ ꯇꯨꯔꯦꯜ ꯑꯗꯨꯗ ꯉꯥ ꯐꯥꯕ ꯆꯠꯂꯤ꯫ ꯃꯗꯨꯗꯒꯤ ꯉꯥ ꯈꯔ ꯐꯥꯔꯛꯂꯒ ꯀꯩꯊꯦꯜꯗ ꯌꯣꯜꯂꯒ ꯃꯗꯨꯗꯒꯤ ꯑꯃꯨꯛ ꯆꯦꯡ ꯋꯥꯜꯂꯒ ꯃꯥꯒꯤ ꯖꯤꯕꯤꯀꯥ ꯑꯣꯏꯗꯨꯅ ꯂꯩꯔꯤꯕꯅꯤ꯫ ꯍꯥꯏꯔꯤꯕ ꯈꯨꯜ ꯑꯗꯨꯗ ꯄꯩꯁꯥ ꯌꯥꯝꯅ パꯏꯕ ꯏꯅꯥ ꯀꯩꯔꯥꯛ ꯈꯨꯟꯕ ꯖꯃꯤꯟꯗꯥꯔ ꯑꯃꯁꯨ ꯂꯩꯔꯝꯃꯤ꯫ ꯍꯥꯏꯔꯤꯕ ꯖꯃꯤꯟꯗꯥꯔ ꯑꯁꯦ ꯌꯥꯝꯅ ꯀꯂꯛ ꯈꯝꯕꯜ ꯆꯥꯎꯕ ꯐꯠꯇ ꯂꯧꯁꯤꯡ ꯌꯥꯝꯅ ꯍꯩꯕ ꯅꯤꯄꯥ ꯑꯃ ꯑꯣꯏꯔꯝꯃꯤ꯫ ꯃꯁꯤꯗꯒꯤꯗꯤ ꯃꯍꯥꯛꯅ ꯂꯩꯀꯥꯏ ꯑꯗꯨꯗ ꯂꯩꯔꯤꯕ ꯃꯤ ꯃꯈꯩꯗꯒꯤ ꯄꯩꯁꯥ ꯆꯤꯜꯂꯛꯄ ꯃꯇꯝꯗ ꯃꯍꯥꯛꯅ ꯃꯤꯅꯨꯡꯁꯤ ꯆꯥꯎꯕ ꯁꯥꯗꯨꯅ ꯄꯩꯁꯥ ꯃꯌꯥꯝ ꯑꯃ ꯃꯇꯦꯡ ꯄꯥꯡꯁꯤꯜꯂꯒ ꯃꯗꯨꯗꯣ ꯑꯃꯨꯛ ꯄꯤꯕ ꯉꯝꯗ꯭ꯔꯒꯅ ꯃꯍꯥꯛꯅ ꯂꯧ ꯍꯤꯡꯈꯣꯜ ꯃꯠꯇꯨꯅ ꯃꯍꯥꯛꯀꯤ ꯂꯟ ꯊꯨꯝ ꯑꯁꯦ ꯂꯦꯞꯁꯤꯟꯕ ꯑꯣꯏꯔꯝꯃꯤ꯫ ꯑꯗꯨꯕꯨ ꯃꯍꯥꯛꯀꯤ ꯃꯥꯌꯣꯛꯇ ꯀꯅꯥ ꯑꯃꯠꯇꯅ ꯋꯥ ꯉꯥꯡꯕꯁꯨ ꯉꯝꯂꯝꯗꯦ꯫ ꯃꯁꯨꯝꯅ ꯑꯁꯨꯝ ꯇꯧꯔꯛꯄꯅ ꯅꯣꯡꯃꯗꯤ ꯅꯤꯄꯥ ꯑꯁꯤꯅ ꯍꯥꯏꯕꯗꯤ ꯖꯃꯤꯟꯗꯥꯔ ꯑꯁꯤꯅ ꯃꯍꯥꯛꯀꯤ ꯁꯒꯣꯜ ꯇꯣꯡꯗꯨꯅ ꯈꯨꯜ ꯑꯗꯨ ꯀꯣꯏꯊꯣꯛꯂꯨꯒꯦ ꯈꯟꯗꯨꯅ ꯑꯁꯨꯝ ꯀꯣꯏꯔꯛꯄꯗ ꯍꯅꯨꯕ ꯑꯗꯣ ꯊꯦꯡꯅꯔꯦ꯫ ꯃꯇꯝ ꯑꯗꯨꯗ ꯖꯃꯤꯟꯗꯥꯔ ꯑꯗꯨꯅ "ꯑꯣ ꯈꯨꯔꯥ, ꯀꯔꯤꯒꯨꯝꯕ ꯑꯃꯠꯇꯕꯨ ꯍꯪꯖꯒꯦ" ꯑꯗꯨꯝꯅ ꯍꯥꯏꯔꯛꯄꯗ ꯑꯍꯜ ꯑꯗꯨꯅ "ꯀꯔꯤꯅꯣ ꯏꯕꯨꯡꯉꯣ, ꯀꯔꯤ ꯇꯥꯟꯅꯁꯦ ꯍꯥꯏꯕꯅꯣ?" ꯑꯗꯨꯝꯅ ꯍꯥꯏꯔꯨꯕꯗꯨꯗ ꯖꯃꯤꯟꯗꯥꯔ ꯑꯗꯨꯅ "ꯈꯨꯔꯥꯕꯨ ꯀꯗꯥꯏꯗꯒꯤꯅꯣ? ꯑꯃꯨꯛꯇ ꯐꯥꯎꯕ ꯎꯗ꯭ꯔꯤ꯫ ꯌꯨꯝꯗꯒ ꯄꯥꯛꯅ ꯂꯩꯇꯕ꯭ꯔꯥ ꯅꯠꯇ꯭ꯔꯒꯅ ꯈꯨꯜ ꯑꯁꯤꯗꯒꯤ ꯅꯠꯇꯕ꯭ꯔꯣ?" ꯑꯗꯨꯝꯅ ꯍꯪꯂꯛꯄꯗꯨꯗ ꯑꯍꯜ ꯑꯗꯨꯅ "ꯏꯕꯨꯡꯉꯣ, ꯑꯩꯁꯦ ꯑꯌꯥꯝꯕ ꯃꯇꯝꯗ ꯇꯨꯔꯦꯜꯗ ꯏꯟꯖꯤꯟ ꯂꯣꯡꯈꯣꯟ ꯇꯧꯗꯨꯅ ꯉꯥ ꯐꯥꯔꯒ ꯑꯗꯨꯝ ꯂꯩꯕꯅꯤ꯫ ꯑꯩꯒꯤꯗꯤ ꯀꯅꯥꯁꯨ ꯂꯩꯇ꯭ꯔꯦ꯫ ꯏꯇꯣꯝꯇꯅꯤ꯫ ꯆꯥꯎꯔꯕ ꯌꯨꯝ ꯑꯗꯨꯗ, ꯆꯥꯎꯔꯕ ꯍꯤꯡꯈꯣꯜ ꯑꯗꯨꯗ ꯏꯇꯣꯝꯇꯅꯤ ꯈꯨꯅꯨ ꯈꯣꯡꯕꯒꯨꯝ ꯂꯩꯔꯤꯕꯁꯤ꯫ ꯀꯔꯤꯒꯤꯅꯣꯅꯦ ꯏꯕꯨꯡꯉꯣꯅ ꯑꯗꯨ ꯍꯪꯂꯤꯕꯗꯨꯕꯣ?" "ꯈꯨꯔꯥ, ꯀꯔꯤꯁꯨ ꯅꯠꯇꯦꯗ." "ꯑꯣ, ꯈꯨꯔꯥ ꯏꯇꯣꯝꯇ ꯂꯩ ꯍꯥꯏꯕ? ꯑꯗꯨꯗꯤ ꯃꯁꯤꯒꯤ ꯍꯟꯅꯨꯕꯁꯤ ꯅꯝꯊꯥꯛ ꯇꯧꯔꯒ ꯄꯩꯁꯥ ꯈꯔꯗꯤ ꯂꯧꯕ ꯌꯥꯅꯤ꯫ ꯃꯥꯒꯤ ꯂꯟ ꯊꯨꯝ ꯃꯌꯥꯝ ꯑꯗꯨ ꯑꯩꯒꯤ ꯑꯣꯏꯕ ꯌꯥꯅꯤꯁꯦ." "ꯀꯩꯗꯧꯕ ꯏꯕꯨꯡꯉꯣ?" "ꯀꯩꯁꯨ ꯅꯠꯇꯦꯗ꯫ ꯐꯔꯦ ꯐꯔꯦ ꯈꯨꯔꯥ, ꯑꯗꯨꯗꯤ ꯑꯩ ꯑꯃꯨꯛ ꯆꯠꯆꯔꯒꯦ." ꯑꯁꯨꯝꯅ ꯖꯃꯤꯟꯗꯥꯔ ꯑꯗꯣ ꯑꯍꯜ ꯑꯗꯨꯒꯤ ꯃꯅꯥꯛꯇꯒꯤ ꯆꯠꯈ꯭ꯔꯦ꯫ ꯍꯥꯏꯔꯤꯕ ꯅꯨꯃꯤꯠ ꯑꯁꯤꯗꯒꯤ ꯑꯍꯜ ꯑꯗꯨꯅ ꯀꯔꯤ ꯇꯧꯔꯤ, ꯀꯔꯤ ꯆꯥꯔꯤ, ꯀꯔꯤ ꯊꯛꯏ ꯍꯥꯏꯕꯁꯤ ꯌꯦꯡꯁꯤꯟꯕ ꯍꯧꯔꯛꯂꯤ꯫ ꯃꯁꯤꯒꯤ ꯃꯇꯨꯡ ꯅꯣꯡꯖꯨ ꯊꯥ ꯂꯥꯛꯂꯦ꯫ ꯅꯣꯡꯖꯨ ꯊꯥ ꯑꯗꯨꯗ ꯑꯍꯜ ꯑꯗꯨꯗꯤ ꯆꯥꯗꯕ ꯌꯥꯗꯕꯅꯤꯅ ꯃꯍꯥꯛ ꯑꯗꯨꯃꯛ ꯉꯥ ꯐꯥꯕ ꯆꯠꯂꯤ꯫ ꯃꯇꯝ ꯑꯗꯨꯗ ꯃꯍꯥꯛꯅ ꯉꯥ ꯐꯥꯕ ꯆꯠꯄꯗ ꯅꯣꯡ ꯀꯟꯅ ꯆꯨꯔꯛꯄꯗꯒꯤ ꯑꯍꯜ ꯑꯗꯣ ꯅꯣꯡꯅ ꯄꯨꯡꯆꯣꯠ ꯆꯣꯠꯈ꯭ꯔꯦ꯫ ꯃꯁꯤꯗꯒꯤ ꯑꯍꯜ ꯑꯗꯣ ꯑꯅꯥ ꯂꯥꯏꯑꯣꯡ ꯈꯪꯗꯅ ꯅꯥꯕ ꯍꯧꯔꯛꯈꯤ꯫ ꯂꯣꯛ ꯂꯥꯏꯍꯧ ꯇꯧꯗꯨꯅ ꯌꯨꯝꯗꯒꯤ ꯍꯦꯟꯗꯣꯛꯇ꯭ꯔꯦ꯫ ꯃꯇꯝ ꯑꯁꯤꯗ ꯖꯃꯤꯟꯗꯥꯔ ꯅꯨꯄꯥ ꯑꯗꯨꯅ ꯑꯍꯜ ꯑꯗꯣ ꯀꯣꯏꯁꯦꯟ ꯁꯦꯟꯅꯔꯒ ꯂꯩꯔꯤꯕꯅꯤ꯫ ꯃꯍꯥꯛ ꯈꯪꯉꯤ ꯑꯍꯜ ꯑꯣꯏꯁꯤꯜꯂꯛꯄ ꯍꯥꯏꯕꯁꯤꯗꯤ ꯅꯣꯡꯃ ꯅꯠꯇ꯭ꯔꯒ ꯅꯣꯡꯃꯗꯤ ꯁꯣꯏꯗꯅ ꯅꯥꯔꯛꯀꯅꯤ ꯍꯥꯏꯕꯁꯤ꯫ ꯃꯍꯥꯛꯅ ꯉꯥꯏꯔꯛꯄ ꯃꯤꯀꯨꯞ ꯑꯗꯣ ꯌꯧꯔꯦ꯫ ꯇꯥꯟꯖꯥꯁꯦ ꯆꯞ ꯆꯥꯔꯦ ꯈꯜꯂꯗꯨꯅ ꯖꯃꯤꯟꯗꯥꯔ ꯅꯨꯄꯥ ꯃꯕꯨꯛ ꯐꯠꯇꯕ, ꯐꯠꯇ ꯂꯧꯁꯤꯡ ꯇꯧꯕ ꯅꯨꯄꯥ ꯑꯗꯣ ꯑꯍꯜ ꯑꯗꯨꯒꯤ ꯃꯌꯨꯝꯗ ꯂꯥꯛꯂꯦ꯫ ꯃꯇꯝ ꯑꯗꯨꯗ ꯍꯅꯨꯕ ꯑꯍꯜ ꯑꯗꯨꯗꯤ ꯐꯃꯨꯡꯗ ꯍꯤꯞꯂꯒ ꯅꯥꯍꯦꯗꯨꯅ ꯂꯩꯔꯝꯃꯤ꯫ ꯃꯇꯝ ꯑꯗꯨꯗ ꯖꯃꯤꯟꯗꯥꯔ ꯑꯗꯨꯅ "ꯑꯣ ꯈꯨꯔꯥ, ꯈꯨꯔꯥꯕꯨ ꯍꯛꯆꯥꯡ ꯉꯝꯗꯦ ꯍꯥꯏꯗꯨꯅ ꯇꯥꯏ, ꯈꯔ ꯐꯔꯕ꯭ꯔꯣ?" ꯍꯥꯏꯗꯨꯅ ꯁꯨꯃꯥꯡꯗ ꯂꯦꯞꯂꯒ ꯀꯧꯔꯛꯏ꯫ ꯃꯇꯝ ꯑꯗꯨꯗ ꯏꯃꯨꯡꯗꯒꯤ ꯑꯍꯜ ꯑꯗꯨꯅ "ꯍꯣ ꯏꯕꯨꯡꯉꯣ, ꯀꯅꯥꯅꯣ? ꯏꯃꯨꯡꯗ ꯆꯪꯂꯛꯎ꯫ ꯍꯛꯆꯥꯡ ꯉꯝꯗꯗꯨꯅ ꯃꯅꯨꯡꯗ ꯂꯩꯔꯦ, ꯊꯣꯛꯂꯛꯄꯁꯨ ꯉꯝꯗ꯭ꯔꯦ." ꯑꯗꯨꯝꯅ ꯍꯥꯏꯕ ꯑꯗꯨꯗ ꯖꯃꯤꯟꯗꯥꯔ ꯑꯗꯣ ꯆꯪꯂꯛꯏ꯫ ꯃꯇꯝ ꯑꯗꯨꯗ ꯖꯃꯤꯟꯗꯥꯔꯅ "ꯈꯨꯔꯥ, ꯑꯩꯕꯨ ꯁꯛ ꯈꯪꯕꯤꯔꯤꯕ꯭ꯔꯥ?" ꯍꯥꯏꯗꯨꯅ ꯍꯪꯂꯛꯄꯗ ꯑꯍꯜ ꯑꯗꯨꯅ "ꯈꯪꯉꯤꯅꯦ ꯏꯕꯨꯡꯉꯣ, ꯀꯔꯤ ꯇꯥꯟꯅꯁꯦ ꯍꯥꯏꯕꯅꯣ?" ꯑꯗꯨꯝꯅ ꯍꯥꯏꯔꯛꯄꯗ ꯖꯃꯤꯟꯗꯥꯔ ꯑꯗꯨꯅ "ꯈꯨꯔꯥꯒꯤ ꯁꯨꯃꯥꯏꯅ ꯁꯨꯝ ꯂꯩꯕꯁꯤꯅꯗꯤ ꯌꯥꯔꯔꯣꯏ. ꯂꯥꯌꯦꯡꯅꯅꯕ ꯇꯧꯁꯤ. ꯍꯤꯗꯥꯛ ꯂꯥꯡꯊꯛ ꯀꯔꯤ ꯀꯔꯤ ꯂꯩꯒꯗꯕꯅꯣ
ꯑꯩ ꯍꯦꯛꯇꯃꯛ ꯂꯩꯖꯔꯝꯒꯦ ꯑꯗꯨꯝꯅ ꯍꯥꯏꯔꯛꯄꯗ ꯑꯍꯜ ꯑꯗꯨꯅ ꯌꯥꯝꯅ ꯍꯔꯥꯎꯅ ꯐꯔꯦꯗ ꯏꯕꯨꯡꯉꯣ ꯏꯕꯨꯡꯉꯣꯅ ꯑꯁꯨꯝꯅ ꯃꯇꯦꯡ ꯄꯥꯡꯕꯤꯕꯁꯤ ꯑꯩ ꯄꯨꯟꯁꯤꯒꯤ ꯀꯥꯎꯔꯣꯏ ꯑꯁꯨꯝꯅ ꯍꯥꯏꯔꯒ ꯑꯍꯜ ꯑꯗꯨꯅ ꯃꯍꯥꯛꯅ ꯂꯥꯌꯦꯡꯕꯗ ꯆꯪꯒꯗꯕ ꯍꯤꯗꯥꯛ ꯂꯥꯡꯊꯛ ꯃꯅꯥ ꯃꯁꯤꯡ ꯀꯔꯤ ꯀꯔꯥ ꯂꯣꯏꯅꯃꯛ ꯖꯃꯤꯟꯗꯥꯔ ꯅꯨꯄꯥ ꯑꯗꯨꯗ ꯍꯥꯏꯔꯤ ꯃꯁꯤꯗꯒꯤ ꯖꯃꯤꯟꯗꯥꯔ ꯑꯗꯨꯅ ꯅꯨꯄꯥ ꯍꯅꯨꯕ ꯑꯗꯨꯒꯤ ꯂꯥꯌꯦꯡꯕꯗ ꯆꯪꯒꯗꯕ ꯄꯩꯁꯥ ꯑꯃꯗꯤ ꯍꯤꯗꯥꯛ ꯂꯥꯡꯊꯛ ꯑꯗꯨꯗ ꯅꯠꯇꯅ ꯏꯃꯨꯡ ꯑꯗꯨꯗ ꯃꯤ ꯑꯃ ꯄꯨꯔꯛꯇꯨꯅ ꯆꯥꯛ ꯏꯁꯤꯡ ꯊꯣꯡ ꯊꯥꯛꯄ ꯇꯧꯍꯟꯗꯨꯅ ꯑꯍꯜ ꯑꯗꯨꯒꯤꯁꯨ ꯃꯇꯦꯡ ꯄꯥꯡꯍꯟꯗꯨꯅ ꯌꯥꯝꯅ ꯅꯨꯡꯉꯥꯏꯅ ꯑꯍꯜ ꯑꯗꯨ ꯊꯝꯕꯤꯔꯤ ꯑꯁꯨꯝꯅ ꯇꯧꯕꯗꯒꯤꯗꯤ ꯁꯦꯕꯥ ꯁꯦꯕꯤ ꯇꯧꯕꯤꯕꯗꯒꯤꯗꯤ ꯑꯍꯜ ꯑꯗꯣ ꯈꯖꯤꯛ ꯈꯖꯤꯛ ꯅꯣꯡꯃ ꯅꯣꯡꯃꯒꯤ ꯐꯒꯠꯂꯛꯇꯨꯅ ꯍꯧꯖꯤꯛꯇꯤ ꯄꯨꯡꯐ ꯐꯔꯤ ꯃꯇꯝꯁꯦ ꯊꯥ ꯑꯃꯃꯨꯛ ꯍꯧꯖꯤꯟꯈ꯭ꯔꯕꯅꯤ ꯃꯇꯝ ꯑꯗꯨꯗ ꯑꯍꯜ ꯑꯗꯨꯅ ꯈꯜꯂꯤ ꯑꯣꯟꯊꯣꯛꯅ ꯐꯈ꯭ꯔꯦꯗꯀꯣ ꯑꯩꯒ ꯊꯦꯡꯅꯔꯤꯕ ꯅꯨꯄꯥ ꯑꯁꯦ ꯏꯅꯥ ꯀꯩꯔꯥꯛꯁꯨ ꯌꯥꯝꯅ ꯈꯨꯜꯂꯝꯒꯗꯕ ꯃꯥꯜꯂꯤ ꯑꯁꯨꯝꯅ ꯃꯇꯣꯝꯇ ꯋꯥꯈꯜ ꯈꯜꯂꯒ ꯂꯩꯔꯤꯉꯩ ꯖꯃꯤꯟꯗꯥꯔ ꯑꯗꯣ ꯄꯔꯞ ꯑꯍꯜ ꯑꯗꯨꯒꯤ ꯃꯅꯥꯛꯇ ꯂꯥꯛꯏ ꯊꯣꯡꯒꯥꯜꯂꯣꯝꯗ ꯖꯃꯤꯟꯗꯥꯔ ꯑꯗꯨꯅ ꯆꯪꯂꯛꯄ ꯑꯗꯨꯗ ꯑꯍꯜ ꯍꯅꯨꯕ ꯑꯗꯨꯗꯤ ꯖꯃꯤꯟꯗꯥꯔꯅ ꯍꯥꯏꯕꯗꯣ ꯃꯍꯥꯛꯇꯤ ꯀꯩꯁꯨ ꯈꯪꯖꯄꯣꯟꯇꯦ ꯃꯔꯝ ꯑꯗꯨꯅ ꯑꯍꯜ ꯑꯗꯨꯅ ꯏꯕꯨꯡꯉꯣ ꯏꯕꯨꯡꯉꯣ ꯅꯪ ꯂꯥꯛꯄꯁꯤꯗꯤ ꯑꯣꯟꯊꯣꯛꯅ ꯐꯈ꯭ꯔꯦꯗꯀꯣ ꯅꯪꯅ ꯂꯥꯌꯦꯡꯕꯤꯗꯅ ꯑꯩꯁꯨ ꯍꯧꯖꯤꯛꯇꯤ ꯅꯥꯕ ꯄꯨꯡꯐ ꯐꯔꯦ ꯊꯕꯛ ꯏꯪꯈꯥꯡ ꯁꯨꯕ ꯅꯣꯝꯕ ꯉꯝꯂꯒꯅꯤ ꯑꯗꯨꯅ ꯅꯪ ꯑꯩꯒꯤ ꯑꯁꯤꯗ ꯂꯥꯛꯂꯤꯕꯁꯤꯕꯨ ꯀꯔꯤꯅꯣ ꯅꯪꯒꯤ ꯑꯄꯥꯝꯕ ꯑꯝꯇꯪꯗꯤ ꯍꯥꯏꯌꯨ ꯑꯩꯅ ꯉꯝꯅꯕ ꯄꯤꯒꯅꯤ ꯑꯗꯨꯝꯅ ꯍꯥꯏꯔꯛꯄꯗ ꯖꯃꯤꯟꯗꯥꯔ ꯑꯗꯨꯅ ꯉꯥꯏꯍꯥꯛꯇꯪ ꯋꯥꯈꯜ ꯈꯜꯂꯒ ꯈꯨꯔꯥꯅ ꯑꯩꯕꯨ ꯀꯩꯅꯣꯝꯗ ꯈꯜꯂꯕ ꯃꯥꯜꯂꯦ ꯑꯩꯅ ꯈꯨꯔꯥꯗ ꯂꯥꯛꯆꯔꯤꯕꯁꯤ ꯑꯩꯅ ꯂꯥꯌꯦꯡꯕꯗ ꯆꯪꯈꯤꯕ ꯄꯩꯁꯥꯁꯤꯡ ꯑꯗꯨ ꯍꯟꯗꯣꯛꯄꯤꯔꯛꯑꯣꯗꯅ ꯍꯥꯏꯖꯒꯦꯗ ꯂꯥꯛꯂꯤꯕꯅꯤ ꯍꯧꯖꯤꯛꯇꯤ ꯈꯨꯔꯥꯁꯨ ꯅꯥꯕ ꯐꯔꯕꯅꯤꯅ ꯍꯥꯏꯖꯔꯤꯕ ꯑꯗꯨꯝꯅ ꯍꯥꯏꯔꯛꯄꯗꯨꯗ ꯑꯍꯜ ꯑꯗꯨꯗꯤ ꯀꯔꯤꯅꯣ ꯃꯥꯅ ꯍꯥꯏꯔꯤꯕꯁꯤꯕꯨ ꯍꯥꯏꯗꯨꯅ ꯏꯉꯛꯉꯛꯏ ꯃꯇꯝ ꯑꯗꯨꯗ ꯑꯍꯜ ꯍꯅꯨꯕ ꯑꯗꯨꯅ ꯏꯕꯨꯡꯉꯣ ꯀꯔꯤꯅꯣ ꯅꯍꯥꯛꯅ ꯍꯥꯏꯔꯤꯕꯗꯨꯕꯨ ꯑꯩ ꯋꯥꯈꯜ ꯂꯥꯝꯅ ꯐꯪꯗ꯭ꯔꯦ ꯑꯗꯨꯝꯅ ꯍꯥꯏꯔꯛꯄꯗ ꯖꯃꯤꯟꯗꯥꯔ ꯑꯗꯨꯅ ꯈꯨꯔꯥ ꯑꯩꯁꯤ ꯈꯨꯜ ꯑꯁꯤꯒꯤ ꯖꯃꯤꯟꯗꯥꯔꯅꯤ ꯑꯗꯨꯝꯅ ꯍꯥꯏꯔꯛꯄꯗ ꯍꯅꯨꯕꯗꯣ ꯏꯉꯛꯉꯛꯏ ꯀꯔꯤ ꯈꯨꯜ ꯑꯁꯤꯒꯤ ꯖꯃꯤꯟꯗꯥꯔꯅꯤ ꯍꯥꯏꯕ ꯃꯇꯝ ꯑꯗꯨꯗ ꯖꯃꯤꯟꯗꯥꯔ ꯑꯗꯨꯅ ꯍꯣꯏ ꯃꯥꯅꯦ ꯑꯩꯁꯤ ꯖꯃꯤꯟꯗꯥꯔꯅꯤ ꯑꯗꯨꯗ ꯑꯩꯅ ꯍꯥꯏꯖꯅꯤꯡꯕꯅ ꯈꯨꯔꯥꯒꯤ ꯂꯥꯌꯦꯡꯕ ꯃꯇꯝꯗ ꯄꯩꯁꯥ ꯅꯨꯡꯁꯥ ꯃꯌꯥꯝ ꯑꯃ ꯆꯪꯈ꯭ꯔꯦ ꯍꯤꯗꯥꯛ ꯂꯥꯡꯊꯛ ꯂꯩꯕ ꯑꯇꯩꯒꯤ ꯑꯃꯥꯏꯕ ꯀꯧꯕꯗ ꯍꯥꯏꯔꯤꯕ ꯄꯩꯁꯥꯁꯤꯡ ꯑꯗꯨ ꯑꯍꯜꯗꯒꯤ ꯑꯩ ꯉꯁꯤ ꯂꯧꯔꯨꯔꯒꯦ ꯍꯥꯏꯅ ꯂꯥꯛꯆꯔꯤꯕꯅꯤ ꯍꯧꯖꯤꯛꯇꯤ ꯈꯨꯔꯥꯁꯨ ꯅꯥꯕ ꯐꯔꯕꯅꯤ나 ꯄꯩꯁꯥꯁꯤꯡꯗꯨ ꯁꯤꯡꯕꯤꯔꯛꯑꯣ ꯃꯇꯝ ꯑꯗꯨꯗ ꯑꯍꯜ ꯍꯅꯨꯕ ꯑꯗꯨꯅ ꯀꯔꯤꯅꯣꯅꯦ ꯍꯥꯏꯔꯤꯕꯁꯤꯕꯨ ꯑꯩ ꯅꯪꯅ ꯇꯧꯔꯤꯕ ꯊꯕꯛ ꯑꯗꯨ ꯄꯥꯡꯕꯤꯔꯤꯕꯅꯤ ꯑꯩꯉꯣꯟꯗ ꯃꯗꯨ ꯃꯇꯦꯡ ꯇꯧꯕꯤꯔꯤꯕꯅꯤ ꯍꯥꯏꯗꯨꯅ ꯈꯜꯂꯨꯕꯅꯤ ꯑꯗꯨꯝꯅ ꯍꯥꯏꯔꯛꯄ ꯖꯃꯤꯟꯗꯥꯔ ꯑꯗꯨꯅ ꯀꯗꯥꯏꯗꯒꯤ ꯑꯗꯨꯛ ꯌꯥꯝꯈ꯭ꯔꯕ ꯁꯦꯟꯐꯝ ꯑꯗꯨꯕꯨ ꯑꯩꯅ ꯃꯇꯧ ꯀꯔꯝꯅ ꯅꯣꯡꯃ ꯈꯛꯇꯪ ꯊꯦꯡꯅꯕ ꯈꯨꯔꯥꯗ ꯃꯇꯦꯡ ꯄꯥꯡꯒꯗꯧꯔꯤꯕꯅꯣ ꯄꯥꯡꯕꯨꯗꯤ ꯌꯥꯝꯅ ꯄꯥꯡꯖꯅꯤꯡꯕꯅꯤ ꯑꯗꯨ ꯁꯨꯃꯥꯏꯅ ꯇꯧꯔꯣ ꯂꯥꯌꯦꯡꯕꯗ ꯆꯪꯈꯤꯕ ꯄꯩꯁꯥꯁꯤꯡ ꯑꯗꯨꯒꯤ ꯁꯔꯨꯛ 3 ꯊꯣꯛꯂꯁꯤ ꯁꯔꯨꯛ 3 ꯊꯣꯛꯄꯒꯤ ꯁꯔꯨꯛ 2 ꯈꯛꯇꯃꯛ ꯍꯟꯖꯤꯟꯕꯤꯔꯛꯑꯣ ꯑꯃꯗꯤ ꯈꯨꯔꯥꯅ ꯑꯗꯨꯝ ꯑꯣꯏꯕꯤꯔꯣ ꯑꯗꯨꯝꯅ ꯍꯥꯏꯔꯛꯄꯗ ꯑꯍꯜ ꯑꯗꯨꯅ ꯐꯔꯦ ꯏꯕꯨꯡꯉꯣ ꯅꯪꯅ ꯍꯥꯏꯔꯤꯕꯗꯣ ꯑꯩ ꯌꯥꯔꯒꯦ ꯑꯗꯨꯗ ꯅꯪꯅ ꯑꯩꯉꯣꯟꯗ ꯂꯥꯌꯦꯡꯕꯗ ꯆꯪꯈꯤꯕ ꯄꯩꯁꯥꯁꯤꯡ ꯑꯁꯤ ꯀꯌꯥ ꯌꯥꯝꯅ ꯆꯪꯈ꯭ꯔꯕꯅꯣ ꯁꯔꯨꯛ 2 ꯀꯛꯎꯔꯕ ꯃꯇꯨꯡꯗ ꯁꯔꯨꯛ 1 ꯀꯌꯥ ꯍꯟꯗꯣꯛꯀꯗꯧꯔꯤꯕꯅꯣ ꯑꯗꯨꯝꯅ ꯍꯪꯂꯨꯕꯗ ꯃꯕꯨꯛ ꯐꯠꯇ꯭ꯔꯕ ꯐꯠꯇ ꯂꯧꯁꯤꯡ ꯌꯥꯝꯅ ꯍꯩꯕ ꯏꯄꯥ ꯑꯗꯨꯅ ꯁꯨꯝꯗꯧꯕꯅꯤ ꯑꯩꯒꯤꯁꯤ ꯈꯨꯔꯥ ꯑꯩꯅ ꯁꯨꯝ ꯄꯥꯕꯗ ꯄꯩꯁꯥ 3 ꯇꯥꯔ ꯃꯥꯜꯂꯦ ꯄꯩꯁꯥ 3ꯁꯤ ꯄꯤꯕꯤꯅꯕ ꯇꯧꯔꯣ ꯃꯗꯨꯅ ꯍꯥꯏꯔꯛꯄꯗ ꯍꯅꯨꯕ ꯅꯨꯄꯥ ꯑꯗꯨꯗꯤ ꯀꯣꯛꯆꯥꯎꯕꯤ ꯀꯥꯈ꯭ꯔꯦ ꯅꯣꯡꯃꯒꯤ ꯄꯩꯁꯥ 4 ꯐꯥꯎꯕ ꯇꯥꯟꯕ ꯉꯝꯗꯕ ꯄꯩꯁꯥ ꯁꯤꯀꯤ ꯇꯥꯟꯕ ꯉꯝꯗꯕ ꯃꯍꯥꯛꯅ ꯀꯗꯥꯏꯗꯒꯤ ꯄꯩꯁꯥꯁꯤꯡ ꯑꯗꯣ ꯂꯧꯒꯗꯧꯔꯤꯕꯅꯣ ꯍꯥꯏꯗꯨꯅ ꯃꯗꯨꯒꯤ ꯃꯇꯨꯡ ꯍꯅꯨꯕ ꯑꯗꯨꯅ ꯖꯃꯤꯟꯗꯥꯔ ꯑꯗꯨꯗ ꯐꯔꯦ ꯏꯕꯨꯡꯉꯣ ꯅꯪꯒꯤ ꯄꯩꯁꯥ ꯑꯃꯗꯣ ꯑꯩ ꯍꯌꯦꯡꯂ ꯍꯥꯡꯆꯤꯠꯂ ꯀꯩꯅꯣꯝꯃ ꯄꯤꯔꯛꯂꯒꯦ ꯉꯁꯤꯒꯤꯗꯤ ꯑꯩ ꯈꯨꯠꯇꯅꯦ ꯁꯤꯀꯤ ꯑꯃꯠꯇ ꯄꯥꯏꯗ꯭ꯔꯦ ꯅꯪ ꯉꯁꯤ 1-2 ꯉꯥꯏꯔꯣꯀꯣ ꯑꯗꯨꯝꯅ ꯍꯥꯏꯔꯛꯄꯗ ꯖꯃꯤꯟꯗꯥꯔ ꯑꯗꯨꯅ ꯑꯃꯕꯨ ꯑꯣꯏꯔꯦ ꯍꯥꯡꯆꯤꯠꯁꯦ ꯑꯌꯨꯛꯇ ꯑꯩ ꯄꯩꯁꯥ ꯂꯧꯕ ꯂꯥꯛꯀꯅꯤ ꯃꯇꯝ ꯑꯗꯨꯗ ꯅꯍꯥꯛꯅ ꯄꯩꯁꯥ ꯑꯗꯣ ꯊꯅꯝꯒꯗꯕꯅꯤ ꯃꯗꯨ ꯅꯠꯇ꯭ꯔꯕꯗꯤ ꯑꯩꯅ ꯀꯩꯗꯧꯔꯛꯄꯒꯦ ꯍꯥꯏꯕꯗꯨ ꯌꯦꯡꯉꯨ ꯑꯁꯨꯝꯅ ꯍꯥꯏꯔꯝꯂꯒ ꯖꯃꯤꯟꯗꯥꯔ ꯑꯗꯣ ꯆꯠꯈ꯭ꯔꯤ ꯃꯇꯝ ꯑꯗꯨꯗ ꯍꯅꯨꯕ ꯑꯗꯨꯅ ꯀꯔꯤꯅꯣ ꯏꯁꯥꯗ
पैसा अनामा लाती अमा फाव लेत्रबा इंगोंदा अदुक जामख्रबा पैसा अमदी कंदुंना इंगोंना मंगोंदा पीरुगनी अइना चही अमानी चंगना सूरबसु पैसा अमा यौना तांगदब नत्ती कम तौसिके फरे अदुपु होनदुनदी येंगदब यादबनी फरे अई nga phaba chatlage asumna khalaga hanuba ado nga pharuni haiduna turel adu da lakle turel adu jawrabata isingna nik nik lawraba turel adu da yamna munna yenglaga wakhal khali aibu adu yam khraba paisa ado kadai dagi selna singadoribano aina nga phaba da su mayam pharabadi paisa se mayam phangadabani adubu amata su phangdi karam tawni sidi khaladuna hanuba do mathwai nungaita asom nga phari turel khonun aduda kana su leitre mi loina mak chana khri kana khri tungthil nimit chap jungna ba phawda ahal adudi paisa mayam ado singnana ba haiduna hena thabak sujali kanda aduda hanuba adugi matungda ising aduda chorop lawba karino ba sum sangslai matam aduda hanuba aduna karino ne haiduna leithulagi yenglubadati ngasai mahana pharaga thamliba lerai mathaka thamliba nga singado lael ama laktuna madubu charanaba yamna kana honaraga leramlei madu ubada hanuba aduna asukwana aina honaraga masigi lail asina sakidaro male haiduna chongchallatun lail aduga namnari matam aduda hanuba aduna hai lairen naya do umliba nangi nga singado engoda loinamok othorao natrabadi nang nathwai soidana manglani aina nga phabagi sizinariba long asina nangbu thillagani adumna hairakpata lairen adudi hanuba adupu kanthoklamlaga chenkina honarei matamaduta hanuba aduna pariba long aduna thingi haidana tawi adupu mahak nungai traduna thinbadi ngamdre hanuba aduna haijarei nahana nga singado tangkhai ama sakhrabasu tangkhai amadi handokpirau nga singadi yolaga ai migi paisa singadoribani adumna hairakpadagi lail aduna hanuba aduki pukchel tingba matau aduda lail ado khudak aduda masak matau phajaraba nipa macha ama onthorakle nipa macha pakhang macha aduna hanuba aduda ipu nahaputta sengna migi maral tonbrane haiduna hangai matamaruta hanuba aduna masidi mi natredana khoyum laini khangnaduna khuru leitana kullaga hoi ayase handak narubadagi miyoi ama khakna paisa mating yamna chawna tawbi khibani ana laying tropo khodimakta mahanga loina mu puthokhibani aidi madu mating panglibaningi aduga hojikta paisa adu thorakle adubu mahana laying bada changkhriba paisa arudagi di saruk chama henkana mahana hairakle mana hariba paisa adudi aina sahi mari manga honaduna su talaga pibada ngamlurudaba paisa ni adumna haireklabada nipa macha aduna phare ipu adugidine kari amata khaluraganu se ipu da aina piriba sanagi ngamu ase nahana yoklo masigi ngamu ase ipuna isaifu amata hablaga thambiyu adugi matungda nipa ado sodanamaki numir humni subada lakani matam aduda ipuna ne sanagi ngamu ase nupa aduda pithokro matam aduda sanagi ngamu ase hek lokhat khibaga isai phu manung aduda sanagi ngamu amaga sumuk jawraga leramgadoribani sanagi ngamu asina maga masak sap manaba sanagi ngamu amaga su thanamgani adumna hairakpada hanuba aduna ibungo sanagi ngamu asidi kadungadoriba masina magi paisa do kokno haiba yarakloi adumna hairakpada angang nupa macha aduna ipu masa acham chamba nganati khudakta sana ongadoribani adumna hairakpadagi di hanuba aduna hoi phare ibungo ai laibak yengurage haiduna sanagi gamu ado puduna laklei aduga isai phu chapu manungda hapchillaga thamkhre masigi matung numir humni surabada zamindar ina khunba ado hanuba adugi mayumda laklei aduga mahaki paisa amado pirau haiduna yamna kana thaurari matamaduda hanuba aduna phare ibungo nahaki paisa ado ai pirage ngahakta leiramu hairamlaga imungda changki
ꯃꯁꯤꯒꯤ ꯃꯇꯨꯡ ꯁꯅꯥꯒꯤ ꯉꯥꯃꯨ ꯑꯃ ꯏꯁꯥꯏꯐꯨ ꯃꯅꯨꯡꯗ ꯌꯣꯛꯂꯤꯕꯗꯣ ꯂꯧꯊꯣꯔꯛꯂꯤ ꯑꯗꯨꯒ ꯄꯨꯗꯨꯅ ꯊꯣꯔꯛꯂꯒ ꯏꯕꯨꯡꯉꯣꯒꯤ ꯄꯩꯁꯥꯁꯤꯡ ꯑꯗꯨ ꯃꯗꯨꯗꯒꯤ ꯍꯦꯟꯀꯠꯅ ꯑꯩꯅ ꯁꯤꯡꯂꯕꯅꯤ ꯅꯍꯥꯛꯅ ꯑꯩꯒꯤ ꯏꯇꯦꯡ ꯄꯥꯡꯕꯤꯔꯝꯕꯒꯤꯗꯃꯛꯇ ꯅꯍꯥꯛꯄꯨ ꯑꯩꯅ ꯍꯥꯏꯅꯤꯡꯉꯥꯏ ꯂꯩꯇꯅ ꯊꯥꯒꯠꯂꯤ ꯁꯦ ꯑꯩꯒꯤ ꯁꯅꯥꯒꯤ ꯉꯥꯃꯨ ꯑꯁꯦ ꯅꯍꯥꯛ ꯂꯧꯖꯔꯣ ꯑꯗꯨꯝꯅ ꯍꯥꯏꯗꯨꯅ ꯅꯨꯄꯥ ꯑꯗꯨꯗ ꯄꯤꯁꯜꯂꯛꯄꯗꯗꯤ ꯅꯨꯄꯥ ꯑꯗꯣ ꯄꯨꯡꯉꯛ ꯉꯛꯂꯤ ꯑꯗꯨꯛ ꯆꯥꯎꯈ꯭ꯔꯕ ꯑꯗꯨꯛ ꯌꯥꯝꯈ꯭ꯔꯕ ꯁꯅꯥꯒꯤ ꯉꯥꯃꯨ ꯑꯗꯣ ꯀꯝꯗꯧꯅ ꯃꯥꯗꯤ ꯁꯥꯔꯤꯕ ꯖꯥꯠꯅꯣ ꯍꯥꯏꯗꯨꯅ ꯀꯗꯥꯏꯗꯒꯤ ꯂꯧꯔꯨꯔꯤꯕ ꯖꯥꯠꯅꯣ ꯍꯥꯏꯗꯨꯅ ꯅꯨꯄꯥ ꯏꯅꯥꯛ ꯈꯨꯟꯕ ꯑꯗꯣ ꯉꯛꯄꯗ ꯂꯣꯏꯔꯤ ꯃꯁꯤꯗꯒꯤꯗꯤ ꯏꯅꯥꯛ ꯈꯨꯟꯕ ꯅꯨꯄꯥ ꯑꯗꯨꯅ ꯐꯔꯦ ꯅꯪꯅꯁꯨ ꯄꯤꯊꯣꯛꯂꯕꯅꯤꯅ ꯑꯩꯅ ꯁꯅꯥꯒꯤ ꯉꯥꯃꯨ ꯑꯁꯦ ꯂꯧꯔꯒꯦ ꯑꯗꯨꯕꯨ ꯃꯁꯤ ꯅꯍꯥꯛ ꯀꯗꯥꯏꯗꯒꯤ ꯂꯧꯔꯨꯔꯤꯕꯅꯣ ꯃꯇꯝ ꯑꯗꯨꯗ ꯍꯟꯅꯨꯕ ꯑꯗꯨꯅ ꯑꯩꯅ ꯇꯨꯔꯦꯜꯗ ꯉꯥ ꯐꯥꯕ ꯆꯠꯄꯗ ꯁꯅꯥꯒꯤ ꯉꯥꯃꯨꯁꯦ ꯇꯥꯔꯝꯕꯗꯒꯤ ꯈꯨꯟꯕꯅꯤ ꯍꯥꯏꯗꯨꯅ ꯇꯝꯃꯤ ꯃꯁꯤꯗꯒꯤꯗꯤ ꯏꯅꯥꯛ ꯈꯨꯟꯕ ꯅꯨꯄꯥꯗꯣ ꯐꯔꯦ ꯑꯗꯨꯗꯤ ꯑꯩꯁꯨ ꯆꯠꯂꯒꯦ ꯍꯥꯏꯗꯨꯅ ꯑꯁ꯭ꯋꯥꯏ ꯐꯥꯎꯕ ꯊꯣꯛꯈ꯭ꯔꯤ ꯃꯇꯝ ꯑꯗꯨꯗ ꯍꯟꯅꯨꯕ ꯑꯗꯨꯅ ꯑꯉꯥꯡ ꯅꯨꯄꯥ ꯃꯆꯥ ꯑꯗꯨꯅ ꯍꯥꯏꯔꯛꯈꯤꯕ ꯁꯅꯥꯒꯤ ꯉꯥꯃꯨ ꯑꯗꯣ ꯂꯧꯊꯣꯛꯈ꯭ꯔꯕꯁꯨ ꯑꯃꯃꯨꯛ ꯂꯩꯔꯝꯒꯅꯤ ꯍꯥꯏꯈꯤꯕꯗꯣ ꯆꯨꯝꯕ꯭ꯔꯥ ꯌꯦꯡꯒꯦ ꯈꯪꯗꯨꯅ ꯏꯃꯨꯡꯗ ꯄꯔꯞ ꯆꯪꯁꯤꯜꯂꯛꯂꯤ ꯃꯇꯝ ꯑꯗꯨꯗ ꯏꯅꯥꯛ ꯈꯨꯟꯕ ꯅꯨꯄꯥ ꯖꯃꯤꯟꯗꯥꯔ ꯑꯗꯨꯁꯨ ꯇꯨꯃꯤꯟꯅ ꯃꯇꯨꯡ ꯏꯟꯅꯔꯛꯄꯗ ꯍꯟꯅꯨꯕ ꯑꯗꯨꯅ ꯆꯐꯨ ꯑꯃꯒꯤ ꯃꯅꯨꯡꯗ ꯃꯈꯨꯠ ꯍꯨꯝꯖꯤꯟꯈ꯭ꯔꯒ ꯁꯅꯥꯒꯤ ꯉꯥꯃꯨ ꯑꯃ ꯂꯧꯊꯣꯔꯛꯂꯤꯕꯗꯣ ꯎꯔꯦ ꯃꯗꯨ ꯎꯔꯨꯕꯗꯒꯤꯗꯤ ꯖꯃꯤꯟꯗꯥꯔ ꯑꯗꯨꯅ ꯆꯐꯨ ꯑꯗꯨꯒꯤ ꯃꯅꯨꯡꯗ ꯌꯥꯎꯔꯤꯕ ꯁꯅꯥꯒꯤ ꯉꯥꯃꯨ ꯑꯗꯣ ꯃꯥꯒꯤ ꯑꯣꯏꯅ ꯂꯧꯔꯒꯦ ꯈꯜꯂꯗꯨꯅ ꯃꯍꯥꯛ ꯇꯨꯃꯤꯟꯅ ꯃꯌꯨꯝꯂꯣꯝꯗ ꯍꯜꯂꯛꯈꯤ ꯃꯁꯤꯒꯤ ꯃꯇꯨꯡ ꯅꯨꯃꯤꯠ ꯑꯗꯨꯒꯤ ꯅꯨꯃꯤꯗꯥꯡꯗ ꯖꯃꯤꯟꯗꯥꯔ ꯑꯗꯨꯅ ꯃꯈꯣꯏ ꯍꯨꯔꯥꯟꯕ ꯃꯈꯣꯏ ꯃꯔꯤ ꯃꯉꯥ ꯊꯥꯔꯛꯇꯨꯅ ꯍꯟꯅꯨꯕ ꯑꯗꯨꯒꯤ ꯁꯅꯥꯒꯤ ꯉꯥꯃꯨ ꯍꯥꯞꯂꯤꯕ ꯆꯐꯨ ꯑꯗꯣ ꯍꯨꯔꯥꯜꯂꯤ ꯑꯗꯨꯒ ꯏꯅꯥꯛ ꯈꯨꯟꯕ ꯅꯨꯄꯥ ꯑꯗꯨꯅ ꯆꯐꯨ ꯑꯗꯨꯒꯤ ꯃꯅꯨꯡꯗꯒꯤ ꯁꯅꯥꯒꯤ ꯉꯥꯃꯨ ꯑꯃ ꯂꯧꯈꯠꯂꯒ ꯌꯦꯡꯉꯤ ꯃꯇꯝ ꯑꯗꯨꯗ ꯍꯨꯔꯥꯟꯕ ꯃꯤꯑꯣꯏꯁꯤꯡ ꯑꯗꯨꯅ ꯏꯅꯥꯛ ꯈꯨꯟꯕ ꯅꯨꯄꯥ ꯑꯗꯨꯅ ꯇꯧꯔꯤꯕꯗꯨꯗ ꯀꯔꯤꯅꯣ ꯃꯥꯅ ꯇꯧꯔꯤꯕꯁꯤꯕꯣ ꯍꯥꯏꯗꯨꯅ ꯌꯦꯡꯉꯤ ꯁꯣꯝꯗꯅ ꯏꯅꯥꯛ ꯈꯨꯟꯕ ꯅꯨꯄꯥ ꯑꯗꯨꯅ ꯍꯨꯔꯥꯟꯕꯁꯤꯡ ꯑꯗꯨꯗ ꯉꯥꯃꯨ ꯑꯃꯃꯝ ꯂꯧꯈꯠꯇꯨꯅ ꯁꯤꯅ ꯅꯪꯒꯤ ꯍꯥꯏꯗꯨꯅ ꯑꯃꯃꯝ ꯌꯦꯟꯊꯣꯛꯏ ꯃꯗꯨ ꯎꯔꯨꯕꯗ ꯍꯨꯔꯥꯟꯕꯁꯤꯡ ꯑꯗꯨꯅ ꯈꯪꯂꯦ ꯆꯐꯨ ꯑꯁꯦ ꯏꯆꯝ ꯆꯝꯕ ꯆꯐꯨ ꯑꯃ ꯅꯠꯇ꯭ꯔꯦ ꯃꯗꯨꯅ ꯃꯈꯣꯏꯅ ꯍꯨꯔꯥꯜꯂꯒ ꯆꯐꯨ ꯑꯁꯦ ꯁꯤꯖꯤꯟꯅꯔꯁꯤ ꯍꯥꯏꯗꯨꯅ ꯍꯨꯔꯥꯟꯕꯁꯤꯡ ꯑꯗꯨꯅ ꯏꯅꯥꯛ ꯈꯨꯟꯕ ꯖꯃꯤꯟꯗꯥꯔ ꯑꯗꯨꯗꯒꯤ ꯆꯐꯨ ꯑꯗꯣ ꯃꯨꯟꯅꯅꯕ ꯍꯣꯠꯅꯔꯛꯄꯗ ꯃꯈꯣꯏ ꯃꯁꯦꯟ ꯑꯃꯒ ꯈꯟꯅꯔꯛꯂꯤ ꯑꯗꯨꯝꯅ ꯆꯐꯨ ꯑꯗꯣ ꯃꯨꯟꯅꯅꯕ ꯍꯣꯠꯅꯔꯛꯄꯗ ꯆꯐꯨ ꯑꯗꯣ ꯂꯩꯃꯥꯏꯗ ꯇꯥꯗꯨꯅ ꯀꯥꯏꯔꯤ ꯑꯗꯨꯒꯗꯤ ꯆꯐꯨ ꯑꯗꯨꯒꯤ ꯃꯅꯨꯡꯗ ꯉꯥꯃꯨꯁꯨ ꯑꯃꯠꯇ ꯌꯥꯎꯔꯝꯗ꯭ꯔꯦ ꯑꯁꯨꯝꯅ ꯇꯧꯕꯗꯒꯤꯗꯤ ꯍꯨꯔꯥꯟꯕꯁꯤꯡ ꯑꯗꯨꯅꯁꯨ ꯐꯪꯗ ꯑꯗꯨꯒ ꯅꯨꯄꯥ ꯖꯃꯤꯟꯗꯥꯔ ꯑꯗꯨꯅꯁꯨ ꯐꯪꯗ ꯃꯥꯡꯗꯨꯅ ꯇꯣꯛꯂꯤ ꯃꯊꯪꯒꯤ ꯅꯣꯡꯉꯥꯜꯂꯛꯄꯗꯗꯤ ꯀꯝꯗꯧꯔꯦ ꯁꯅꯥꯒꯤ ꯉꯥꯃꯨ ꯌꯥꯎꯕ ꯆꯐꯨ ꯑꯗꯣ ꯂꯩꯔꯝꯗ꯭ꯔꯦ ꯃꯁꯤꯗꯒꯤꯗꯤ ꯍꯟꯅꯨꯕ ꯑꯗꯣ ꯊꯤꯕ ꯌꯥꯕ ꯊꯤꯔꯕꯁꯨ ꯐꯪꯗ꯭ꯔꯕꯗ ꯃꯍꯥꯛꯅ ꯇꯨꯔꯦꯜ ꯈꯣꯡꯅꯤꯡꯗ ꯑꯃꯨꯛ ꯍꯟꯅ ꯂꯥꯛꯇꯨꯅ ꯃꯍꯥꯛꯀ ꯊꯦꯡꯅꯈꯤꯕ ꯂꯥꯏꯔꯦꯜ ꯑꯗꯨꯕꯨ ꯑꯃꯨꯛ ꯀꯧꯔꯛꯂꯤ ꯃꯁꯤꯗꯒꯤꯗꯤ ꯂꯥꯏꯔꯦꯜ ꯑꯗꯣ ꯑꯃꯨꯛ ꯏꯁꯤꯡꯗꯒꯤ ꯐꯥꯎꯒꯠꯂꯛꯂꯤ ꯑꯗꯨꯒ ꯀꯔꯤ ꯑꯃꯨꯛ ꯇꯧꯔꯕꯒꯦ ꯍꯥꯏꯗꯨꯅ ꯍꯪꯂꯔꯤ ꯃꯇꯝ ꯑꯗꯨꯗ ꯑꯍꯜ ꯍꯟꯅꯨꯕ ꯑꯗꯨꯅ ꯊꯣꯛꯈꯤꯕ ꯄꯨꯝꯅꯃꯛ ꯇꯝꯂꯕꯗ ꯂꯥꯏꯔꯦꯜ ꯑꯗꯨꯅ ꯐꯔꯦ ꯑꯗꯨ ꯑꯣꯏꯕ ꯇꯥꯔꯒꯗꯤ ꯅꯍꯥꯛꯅ ꯑꯩꯅ ꯄꯤꯔꯤꯕ ꯃꯔꯦꯜ ꯃꯔꯨ ꯑꯁꯦ ꯊꯥꯔꯣ ꯃꯗꯨꯗꯒꯤꯗꯤ ꯁꯅꯥꯒ ꯆꯞ ꯃꯥꯟꯅꯕ ꯃꯔꯦꯜ ꯑꯃ ꯄꯥꯜꯂꯛꯀꯅꯤ ꯍꯥꯏꯔꯤꯕ ꯃꯔꯦꯜ ꯑꯁꯦ ꯅꯍꯥꯛꯅ ꯁꯅꯥ ꯀꯣꯅꯨꯡꯗ ꯀꯠꯂꯨꯔꯣ ꯃꯗꯨꯗꯒꯤꯗꯤ ꯅꯤꯡꯊꯧꯅ ꯌꯥꯝꯂꯕ ꯁꯅꯥ ꯂꯨꯄꯥ ꯃꯌꯥꯝ ꯑꯃ ꯄꯤꯔꯛꯀꯅꯤ ꯃꯗꯨꯗꯒꯤꯗꯤ ꯅꯪꯒꯤ ꯉꯥꯃꯨ ꯍꯨꯔꯥꯟꯕ ꯅꯨꯄꯥ ꯑꯗꯨꯁꯨ ꯅꯤꯡꯊꯧꯅ ꯐꯥꯕꯤꯔꯒꯅꯤ ꯑꯗꯨꯝꯅ ꯍꯥꯏꯔꯛꯄꯗ ꯍꯟꯅꯨꯕ ꯑꯗꯣ ꯌꯥꯝꯅ ꯍꯔꯥꯎꯅ ꯃꯔꯦꯜ ꯃꯔꯨ ꯑꯗꯨ ꯄꯨꯗꯨꯅ ꯂꯥꯛꯂꯤ ꯑꯗꯨꯒ ꯃꯍꯥꯛꯀꯤ ꯍꯤꯡꯈꯣꯜ ꯑꯗꯨꯗ ꯊꯥꯔꯤ ꯑꯁꯨꯝꯅ ꯊꯥꯕ ꯑꯗꯨꯗ ꯁꯣꯝꯗ ꯖꯃꯤꯟꯗꯥꯔ ꯑꯗꯨꯅ ꯀꯔꯤꯅꯣ ꯃꯁꯤꯒꯤ ꯍꯟꯅꯨꯕ ꯑꯁꯤꯅ ꯇꯧꯔꯤꯕꯁꯤꯕꯨ ꯍꯥꯏꯗꯨꯅ ꯃꯍꯥꯛꯅ ꯂꯨꯝꯂꯒ ꯂꯣꯏꯅꯃꯛ ꯌꯦꯡꯍꯧꯔꯕꯅꯤ ꯃꯁꯤꯒꯤ ꯃꯇꯨꯡ ꯍꯞꯇꯥ ꯑꯃ ꯍꯦꯛ ꯐꯥꯕꯗ ꯃꯔꯦꯜ ꯃꯔꯨ ꯑꯗꯣ ꯖꯔ ꯆꯥꯎꯈꯠꯂꯛꯇꯨꯅ ꯍꯞꯇꯥ ꯑꯃꯗ ꯐꯖꯔꯕ ꯌꯥꯝꯅ ꯆꯥꯎꯔꯕ ꯁꯅꯥꯒꯨꯝꯅ ꯄꯨꯡꯂꯪ ꯂꯪꯕ ꯃꯔꯦꯜ ꯑꯃ ꯃꯍꯥꯛꯅ ꯄꯥꯜꯂꯝꯕꯗꯒꯤ ꯍꯦꯛꯂꯤ ꯃꯗꯨ ꯎꯔꯨꯕꯗ ꯖꯃꯤꯟꯗꯥꯔ ꯑꯗꯣ ꯀꯩꯅꯣ ꯇꯧꯔꯤꯕꯁꯤꯗꯤ ꯍꯥꯏꯗꯨꯅ ꯉꯛꯇꯨꯅ ꯌꯦꯡꯂꯒ ꯂꯩꯔꯤ ꯃꯁꯤꯒꯤ ꯃꯇꯨꯡ ꯍꯟꯅꯨꯕ ꯑꯗꯨꯅ ꯀꯣꯅꯨꯡ ꯇꯝꯅ ꯆꯠꯈ꯭ꯔꯤꯕ ꯑꯗꯨꯗ ꯖꯃꯤꯟꯗꯥꯔ ꯑꯗꯨꯁꯨ ꯇꯨꯃꯤꯟꯅ ꯏꯟꯅꯔꯛꯂꯤ ꯁꯅꯥ ꯀꯣꯅꯨꯡ ꯌꯧꯔꯕꯗ ꯍꯟꯅꯨꯕ ꯑꯗꯨꯅ ꯅꯤꯡꯊꯧꯗ ꯆꯥꯎꯔꯕ ꯁꯅꯥ ꯃꯆꯨ ꯃꯥꯜꯂꯕ ꯄꯨꯡꯂꯪ ꯂꯪꯂꯕ ꯃꯔꯦꯜ ꯑꯗꯣ ꯅꯤꯡꯊꯧ ꯑꯗꯨꯗ ꯀꯠꯆꯔꯤ ꯅꯤꯡꯊꯧ ꯑꯗꯨꯅ
हे अहल नहाना पुरक्लिबा सना मचू मालबा फजरबा मारेल असे अइना हराव लौरबनी असुक फजबा मारेल अमा नहान अइंगोंदा पीबगिदमक अइना नंगबु यामा थागली अदुना नंगोंदा अइना यामलबा मना मथुम पीगनी हादुना पैसा खौजाव सना खौजाव अमा पीबीरे मसिदगिदि हनुबदो यामना हरावना मयुम लोमदा हलखी मधु उबदा जमींदार अदुना खली हनुबा असिना चावरबा सना मचू मानबा मारेल अमा पीरबनिना मसिदगी हेना यामबा सना लुपा मयाम अमा पीरे अदु ओइबा तारगदी अइहांगना यामना चावबा सामु अमा सादुना पीरबदी सामुदगी हेना यामबा पैसा अइंगोंदा पीरकनी अदुमना तौरगा निंथौदा कटलगी खलदुना जमींदार अदुना महाकी हेक लेजरिबा सना लुपा लंथुम पुरमक लोइनमक काइथोकलगा चावरबा सामु अमा सादुना कुनुंग तमना चिंगदुना पुरकले अदुगा निंथौदा कटलमी मतम अदुदा निंथौना पेमन खदुना महाकी जमींदार अदुदा हाइरई जमींदार नहाक्ति पैसा नुसा यामना पाइबा इना केरा खुनबा मिसक ओइबनिना अइंगोंदा असुक यामलबा खुदोल अमा नहाना पीबीरे असुक यामबा लंदी निंथौ अइंगोंदा फावबा लैति नहाक्ति लंथुम लैबा इना खुनबा मिसकनी नंगोंदा अइना सना लुपा अमु पीरुदुना करी मुकानरुगनी मरम अदुना ख्वाइदगी हेना ngakलबा सना मचू लंग माना पुंगलंग लंगलबा मारेल असे नहाकी ओइजरो असुमना सनागी मारेल मानबा सना नदी नतबा मारेल इलंग लंगबा सना मचू मानबा दो जमींदार अदुदा पीरकले मसिदगी जमींदार दो मान खलंबना अमा तौथोरकपना अमा मागी लंथुम पुरमक्सु मांगखी मारेल अदो मकुक थोंगतुना मयुम तमना चटखी मतव असुमना इना खुनबा जमींदार अदो करा हेना मीगी मपोप मरन पामलुबदगी लाइगा तानखी अदुगा अहल अदुदी निंथौना पीबीरकपा सना लुपासिंग अदुना नुंगाइना पानखी वारी असि मतांग असिदा लोइसनजरे अइना वारी असि पाथोकचबा मतमदा सोइखि लानखिबा यावरबसु ताबिरिबसिंगना पुक्चल चावना ngakpigani पुनमकपु अरोइबदा अमुका हन्ना खुरुमजरी।